ꯑꯁꯤ ꯑꯩꯈꯣꯏꯒꯤ ꯌꯥꯝ ꯅꯨꯡꯉꯥꯏꯇꯕ ꯍꯥꯏꯇꯥꯔꯦ꯫ ꯄꯥꯎꯃꯤꯅ ꯁꯣꯛꯂꯛꯄ ꯁꯤ ꯑꯗꯨꯛꯀꯤ ꯃꯇꯤꯛ ꯅꯨꯡꯉꯥꯏꯇꯦ꯫ ꯃꯤꯆꯝ ꯄ꯭ꯔꯖꯥꯁꯨ ꯌꯥꯝ ꯁꯣꯛꯏꯕꯅꯤ ꯍꯧꯖꯤꯛꯁꯦ꯫ ꯌꯥꯝꯅ ꯍꯧꯖꯤꯛ ꯁꯅꯥꯁꯥꯕꯤ, ꯊꯝꯅꯥꯄꯣꯛꯄꯤ, ꯑꯇꯣꯞ ꯑꯇꯣꯞꯄ ꯖꯒꯥꯗ ꯍꯧꯖꯤꯛ ꯑꯦꯇꯦꯛꯁꯦ ꯃꯊꯪ ꯃꯊꯪ ꯆꯠꯊꯔꯛꯏ ꯉꯔꯥꯡ ꯅꯍꯥꯟꯗꯒꯤ꯫ ꯑꯗꯨꯗ ꯑꯩꯈꯣꯏ ꯄꯥꯎꯃꯤ ꯑꯃꯁꯨ ꯍꯧꯖꯤꯛ ꯁ꯭ꯅꯥꯏꯄꯔꯅ ꯄꯥꯜꯂꯒ ꯑꯩꯈꯣꯏ ꯀꯥꯕꯤ ꯌꯥꯝꯅ ꯊꯧꯅꯥ ꯂꯩꯔꯕ ꯏꯝꯄꯦꯛ ꯇꯤꯚꯤꯒꯤ ꯔꯤꯄꯣꯔꯇꯔ ꯑꯃꯅꯤ꯫ ꯁꯤ ꯍꯧꯖꯤꯛ ꯃꯌꯥꯝꯗ ꯏꯟꯐꯣꯔꯃꯦꯁꯟ ꯄꯤꯅꯤꯡꯕꯒꯤꯗꯃꯛꯇ ꯆꯠꯄ ꯔꯤꯄꯣꯔꯇꯔ ꯑꯃꯁꯨ ꯍꯧꯖꯤꯛ ꯁꯣꯛꯄ ꯍꯧꯔꯛꯂꯦ꯫ ꯑꯗꯨꯅ ꯀꯌꯥꯝ ꯀꯨꯏꯅ ꯈꯥꯡꯈꯤꯗꯣꯏꯅꯣ ꯑꯩꯈꯣꯏꯁꯦ? ꯆꯍꯤ ꯌꯥꯝ ꯐꯥꯖꯤꯜꯂꯛꯑꯦ, ꯊꯥ ꯐꯥꯖꯤꯜꯂꯛꯂꯦ, ꯐꯅ ꯃꯌꯥꯝ ꯐꯥꯖꯤꯜꯂꯛꯑꯦ꯫ ꯑꯗꯣ ꯍꯧꯖꯤꯛꯐꯥꯎꯗ ꯑꯩꯈꯣꯏꯅ ꯃꯦꯟ ꯑꯦꯖꯦꯟꯗꯥꯁꯦ ꯑꯩꯈꯣꯏꯅ ꯗꯥꯏꯚꯔꯠ ꯇꯧꯅꯕ ꯁꯨꯝ ꯄꯣꯂꯤꯇꯤꯀꯦꯜꯒꯤ ꯔꯨꯂꯤꯡ ꯑꯣꯏꯔꯣ, ꯑꯣꯄꯣꯖꯤꯁꯟ ꯑꯣꯏꯔꯣ, ꯑꯩꯈꯣꯏꯅ ꯗꯥꯏꯚꯔꯠ ꯇꯧꯅꯕ ꯁꯨꯝ ꯇꯧ ꯂꯩꯔꯦꯕ꯫ ꯍꯥꯏꯕꯗꯤ ꯏꯁꯨ ꯑꯃ ꯂꯥꯛꯄꯗ ꯏꯁꯨ ꯑꯃ ꯗꯥꯏꯚꯔꯠ ꯇꯧꯅꯕ, ꯏꯁꯨ ꯑꯃ ꯂꯥꯛꯄꯗ ꯏꯁꯨ ꯑꯃ ꯗꯥꯏꯚꯔꯠ ꯇꯧꯅꯕ꯫ ꯑꯩꯈꯣꯏꯒꯤ ꯃꯦꯟ ꯑꯦꯖꯦꯟꯗꯥ ꯑꯣꯏꯔꯤꯕꯁꯦ ꯑꯦꯅꯤꯃꯤꯁꯦ ꯀꯅꯥꯅꯣ? ꯑꯩꯈꯣꯏꯅ ꯄꯥꯝꯃꯤ ꯄꯣꯠꯁꯦ ꯀꯔꯤꯅꯣ? ꯃꯅꯤꯄꯨꯔ ꯀꯟꯕ꯫ ꯃꯅꯤꯄꯨꯔ ꯀꯟꯕ ꯍꯥꯏꯅ ꯂꯥꯎꯔꯒ ꯃꯅꯤꯄꯨꯔ ꯀꯟꯒꯗꯕ ꯅꯠꯇꯦ꯫ ꯑꯩꯈꯣꯏꯅ ꯑꯦꯖꯦꯟꯗꯥ ꯑꯝꯗ ꯄꯨꯂꯞ ꯂꯧꯃꯤꯟꯅꯔꯒꯗꯤ ꯐꯒꯗꯕ꯫ ꯅꯠꯇꯕꯤꯗ ꯑꯩꯈꯣꯏꯒꯤ ꯑꯃꯒꯤ ꯑꯦꯖꯦꯟꯗꯥ ꯑꯃ ꯄꯨꯊꯣꯔꯛꯄꯗꯁꯨ ꯑꯃ ꯍꯦꯛ ꯑꯩꯈꯣꯏꯅ ꯙꯔꯅꯥ ꯆꯠꯄ, ꯑꯗꯩ ꯃꯄꯥꯟꯗ ꯀꯩꯅꯣꯝ ꯏꯁꯨ ꯑꯃ ꯇꯧꯔꯦ, ꯃꯅꯤꯄꯨꯔꯗ ꯁꯨꯛ ꯃꯩ ꯆꯥꯛꯏꯉꯥꯏꯁꯤꯗ ꯑꯗꯨꯗ ꯐꯣꯀꯁ ꯇꯧꯒꯦꯗꯤ ꯂꯩꯇ꯭ꯔꯒ ꯃꯄꯥꯟꯒꯤ ꯏꯁꯨ ꯑꯃ ꯊꯣꯛꯄ ꯑꯁꯤ ꯑꯩꯈꯣꯏꯒꯤ ꯌꯥꯝ ꯅꯨꯡꯉꯥꯏꯇꯕ ꯍꯥꯏꯇꯥꯔꯦ꯫ ꯄꯥꯎꯃꯤꯅ ꯁꯣꯛꯂꯛꯄ ꯁꯤ ꯑꯗꯨꯛꯀꯤ ꯃꯇꯤꯛ ꯅꯨꯡꯉꯥꯏꯇꯦ꯫ ꯃꯤꯆꯝ ꯄ꯭ꯔꯖꯥꯁꯨ ꯌꯥꯝ ꯁꯣꯛꯏꯕꯅꯤ ꯍꯧꯖꯤꯛꯁꯦ꯫ ꯌꯥꯝꯅ ꯍꯧꯖꯤꯛ ꯁꯅꯥꯁꯥꯕꯤ, ꯊꯝꯅꯥꯄꯣꯛꯄꯤ, ꯑꯇꯣꯞ ꯑꯇꯣꯞꯄ ꯖꯒꯥꯗ ꯍꯧꯖꯤꯛ ꯑꯦꯇꯦꯛꯁꯦ ꯃꯊꯪ ꯃꯊꯪ ꯆꯠꯊꯔꯛꯏ ꯉꯔꯥꯡ ꯅꯍꯥꯟꯗꯒꯤ꯫ ꯑꯗꯨꯗ ꯑꯩꯈꯣꯏ ꯄꯥꯎꯃꯤ ꯑꯃꯁꯨ ꯍꯧꯖꯤꯛ ꯁ꯭ꯅꯥꯏꯄꯔꯅ ꯄꯥꯜꯂꯒ ꯑꯩꯈꯣꯏ ꯀꯥꯕꯤ ꯌꯥꯝꯅ ꯊꯧꯅꯥ ꯂꯩꯔꯕ ꯏꯝꯄꯦꯛ ꯇꯤꯚꯤꯒꯤ ꯔꯤꯄꯣꯔꯇꯔ ꯑꯃꯅꯤ꯫ ꯁꯤ ꯍꯧꯖꯤꯛ ꯃꯌꯥꯝꯗ ꯏꯟꯐꯣꯔꯃꯦꯁꯟ ꯄꯤꯅꯤꯡꯕꯒꯤꯗꯃꯛꯇ ꯆꯠꯄ ꯔꯤꯄꯣꯔꯇꯔ ꯑꯃꯁꯨ ꯍꯧꯖꯤꯛ ꯁꯣꯛꯄ ꯍꯧꯔꯛꯂꯦ꯫ ꯑꯗꯨꯅ ꯀꯌꯥꯝ ꯀꯨꯏꯅ ꯈꯥꯡꯈꯤꯗꯣꯏꯅꯣ ꯑꯩꯈꯣꯏꯁꯦ? ꯆꯍꯤ ꯌꯥꯝ ꯐꯥꯖꯤꯜꯂꯛꯑꯦ, ꯊꯥ ꯐꯥꯖꯤꯜꯂꯛꯂꯦ, ꯐꯅ ꯃꯌꯥꯝ ꯐꯥꯖꯤꯜꯂꯛꯑꯦ꯫ ꯑꯗꯣ ꯍꯧꯖꯤꯛꯐꯥꯎꯗ ꯑꯩꯈꯣꯏꯅ ꯃꯦꯟ ꯑꯦꯖꯦꯟꯗꯥꯁꯦ ꯑꯩꯈꯣꯏꯅ ꯗꯥꯏꯚꯔꯠ ꯇꯧꯅꯕ ꯁꯨꯝ ꯄꯣꯂꯤꯇꯤꯀꯦꯜꯒꯤ ꯔꯨꯂꯤꯡ ꯑꯣꯏꯔꯣ, ꯑꯣꯄꯣꯖꯤꯁꯟ ꯑꯣꯏꯔꯣ, ꯑꯩꯈꯣꯏꯅ ꯗꯥꯏꯚꯔꯠ ꯇꯧꯅꯕ ꯁꯨꯝ ꯇꯧ ꯂꯩꯔꯦꯕ꯫ ꯍꯥꯏꯕꯗꯤ ꯏꯁꯨ ꯑꯃ ꯂꯥꯛꯄꯗ ꯏꯁꯨ ꯑꯃ ꯗꯥꯏꯚꯔꯠ ꯇꯧꯅꯕ, ꯏꯁꯨ ꯑꯃ ꯂꯥꯛꯄꯗ ꯏꯁꯨ ꯑꯃ ꯗꯥꯏꯚꯔꯠ ꯇꯧꯅꯕ꯫ ꯑꯩꯈꯣꯏꯒꯤ ꯃꯦꯟ ꯑꯦꯖꯦꯟꯗꯥ ꯑꯣꯏꯔꯤꯕꯁꯦ ꯑꯦꯅꯤꯃꯤꯁꯦ ꯀꯅꯥꯅꯣ? ꯑꯩꯈꯣꯏꯅ ꯄꯥꯝꯃꯤ ꯄꯣꯠꯁꯦ ꯀꯔꯤꯅꯣ? ꯃꯅꯤꯄꯨꯔ ꯀꯟꯕ꯫ ꯃꯅꯤꯄꯨꯔ ꯀꯟꯕ ꯍꯥꯏꯅ ꯂꯥꯎꯔꯒ ꯃꯅꯤꯄꯨꯔ ꯀꯟꯒꯗꯕ ꯅꯠꯇꯦ꯫ ꯑꯩꯈꯣꯏꯅ ꯑꯦꯖꯦꯟꯗꯥ ꯑꯝꯗ ꯄꯨꯂꯞ ꯂꯧꯃꯤꯟꯅꯔꯒꯗꯤ ꯐꯒꯗꯕ꯫ ꯅꯠꯇꯕꯤꯗ ꯑꯩꯈꯣꯏꯒꯤ ꯑꯃꯒꯤ ꯑꯦꯖꯦꯟꯗꯥ ꯑꯃ ꯄꯨꯊꯣꯔꯛꯄꯗꯁꯨ ꯑꯃ ꯍꯦꯛ ꯑꯩꯈꯣꯏꯅ ꯙꯔꯅꯥ ꯆꯠꯄ, ꯑꯗꯩ ꯃꯄꯥꯟꯗ ꯀꯩꯅꯣꯝ ꯏꯁꯨ ꯑꯃ ꯇꯧꯔꯦ, ꯃꯅꯤꯄꯨꯔꯗ ꯁꯨꯛ ꯃꯩ ꯆꯥꯛꯏꯉꯥꯏꯁꯤꯗ ꯑꯗꯨꯗ ꯐꯣꯀꯁ ꯇꯧꯒꯦꯗꯤ ꯂꯩꯇ꯭ꯔꯒ ꯃꯄꯥꯟꯒꯤ ꯏꯁꯨ ꯑꯃ ꯊꯣꯛꯄ